ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯄꯣꯊꯥꯅꯕꯒꯤꯗꯃꯛꯇ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯕꯣꯠ ꯑꯃꯗ꯫ ꯋꯥꯔꯤ ꯃꯆꯥ ꯑꯁꯤꯒꯤ ꯑꯏꯕ ꯔꯟꯕꯤꯔ ꯁꯔꯨꯡꯕꯝ꯫ ꯇꯥꯃꯤꯟꯅꯔꯁꯤ ꯋꯥꯔꯤ ꯃꯆꯥ ꯕꯣꯠ ꯑꯃꯗ꯫ ꯂꯥꯡꯂꯝꯕ, ꯅꯤꯜꯂꯝꯕ, ꯍꯥꯏꯖꯤꯟꯅꯕꯒꯤ ꯂꯤꯂꯥ ꯁꯥꯟꯅꯔꯝꯕ ꯄꯨꯝꯅꯃꯛ ꯅꯦꯝꯊꯈ꯭ꯔꯦ꯫ ꯂꯩꯕꯥꯛꯀꯤ ꯑꯊꯤꯡꯕ ꯂꯩꯕꯗꯨꯅꯔ ꯈꯪꯗꯦ, ꯃꯁꯤꯃꯗꯤ ꯅꯝꯈꯥꯏꯗ꯭ꯔꯤ꯫ ꯑꯇꯩ ꯃꯇꯝꯗ ꯑꯥꯏꯟ ꯂꯩꯇ꯭ꯔꯕꯁꯨ ꯃꯁꯤꯃꯗꯤ ꯁꯣꯏꯗ꯭ꯔꯦ꯫ ꯂꯩꯕꯥꯛꯀꯤ ꯑꯆꯧꯕ ꯃꯟꯇ꯭ꯔꯤ ꯃꯟꯗꯟꯅ ꯃꯤꯌꯥꯝ ꯃꯔꯛꯇ ꯆꯪ ꯆꯪꯗꯨꯅ ꯈꯨꯔꯨꯝꯕꯁꯨ ꯃꯇꯝ ꯑꯁꯤꯗꯅꯤ꯫ ꯃꯇꯥꯡ ꯑꯁꯤ ꯌꯧꯔꯕꯗꯤ ꯄꯤꯛꯊꯔꯛꯂꯦ꯫ ꯑꯄꯤꯛꯄ ꯄꯤꯛꯁꯟꯗꯨꯅ ꯂꯩꯔꯨꯕ ꯀꯌꯥꯅ ꯃꯁꯣꯡ ꯐꯟꯗꯨꯅ ꯋꯥ ꯉꯥꯡꯈꯤ, ꯋꯥꯀꯠꯂꯤ, ꯑꯗꯨ ꯇꯧꯏ, ꯑꯗꯥ ꯇꯧꯏ, ꯇꯥꯁꯤꯟꯅꯩ꯫ ꯅꯨꯡꯉꯥꯏꯇꯕ, ꯇꯥꯕꯗ ꯁꯥꯎꯅꯤꯡꯕ ꯋꯥꯕꯨ ꯀꯅꯥꯅ ꯇꯥꯔꯨꯒꯕꯅꯣ? ꯇꯥꯗꯕ ꯌꯥꯗꯕ ꯃꯇꯥꯡꯒꯤ ꯋꯥ ꯑꯣꯏꯔꯨꯕꯅ ꯇꯥꯈꯤꯕꯅꯤ꯫ ꯀꯟꯅ ꯀꯟꯅ ꯉꯥꯡꯂꯤꯕꯁꯤꯡ ꯃꯇꯝ ꯑꯃꯗ ꯑꯃꯨꯛ ꯈꯨꯗꯣꯡꯊꯤꯕ ꯅꯪꯂꯛꯄꯁꯨ ꯀꯅꯥꯅ ꯈꯪꯕ? ꯍꯟꯗꯛ ꯆꯍꯤ, ꯍꯟꯗꯛ ꯆꯍꯤꯒꯤ ꯋꯥ ꯅꯠꯇꯦ, ꯆꯍꯤ 4ꯗꯤ ꯃꯁꯤ ꯑꯃꯨꯛ ꯇꯥꯔꯔꯣꯏꯗꯕꯅꯤ꯫ 5 ꯁꯨꯔꯒ ꯑꯃꯨꯛ ꯂꯥꯛꯄꯁꯨ ꯌꯥꯔꯤ꯫ ꯂꯥꯛꯀꯅꯤ, ꯃꯁꯤꯗꯩ ꯆꯥꯎꯒꯗꯕ ꯀꯥꯡꯕꯨꯅ ꯆꯥꯎꯕ ꯃꯈꯩ ꯆꯥꯎꯔꯒ ꯑꯃꯨꯛ ꯂꯩꯈ꯭ꯔꯒꯗꯕꯅꯤ꯫ ꯁꯔꯀꯥꯔꯒꯤ ꯊꯕꯛ ꯇꯧꯔꯨꯔꯕꯅꯤꯅ ꯃꯈꯣꯏꯅ ꯁꯤꯜꯂꯛꯄ ꯃꯐꯝꯗ ꯁꯣꯏꯗꯅ ꯇꯧꯒꯗꯕ, ꯇꯧꯗꯕ ꯌꯥꯗꯕ ꯊꯕꯛꯅꯤ ꯚꯣꯠ ꯍꯥꯏꯕꯁꯦ꯫ ꯇꯧꯔꯨꯗ꯭ꯔꯒꯗꯤ ꯑꯍꯛꯄ ꯗꯟꯗꯤ ꯑꯃ ꯄꯤꯅꯅꯕ ꯃꯤꯗꯨꯗ ꯄꯥꯟꯁꯤꯟꯗꯨꯅ ꯊꯝꯈ꯭ꯔꯕꯅꯤ꯫ ꯃꯤꯆꯝ ꯄ꯭ꯔꯖꯥꯁꯨ ꯃꯁꯥꯅ ꯃꯁꯥꯒꯤ ꯑꯄꯥꯝꯕ ꯃꯤ ꯈꯜꯍꯜꯂꯤꯕꯅꯤ ꯍꯥꯏ꯫ ꯀꯌꯥꯝ ꯌꯥꯝꯅ ꯃꯁꯥꯅ ꯄꯥꯝꯖꯕ, ꯈꯟꯖꯕ, ꯈꯟꯖꯗꯕ ꯍꯥꯏꯕꯗꯨꯅ ꯑꯇꯣꯞꯄꯅꯤ꯫ ꯈꯟꯖꯅꯕꯒꯤ ꯇꯥꯟꯖꯥ ꯑꯗꯨꯗꯤ ꯇꯁꯦꯡ ꯇꯁꯦꯡꯅ ꯄꯤ꯫ ꯚꯣꯠꯀꯤ ꯊꯕꯛꯅꯤ ꯆꯠꯂꯤꯕꯁꯦ꯫ ꯑꯍꯤꯡꯗꯨꯃꯗꯤ ꯇꯨꯝꯐꯝ ꯈꯪꯈꯤꯗꯦ꯫ ꯍꯌꯦꯡ ꯚꯣꯠ ꯊꯥꯗꯕ, ꯀꯗꯣꯝꯗꯒꯤ ꯆꯪꯂꯛꯄ, ꯀꯗꯣꯝꯗ ꯊꯣꯛꯍꯟꯕ, ꯀꯔꯝꯅ ꯈ꯭ꯋꯥꯏꯗꯒꯤ ꯊꯨꯕ ꯃꯑꯣꯡꯗ ꯃꯤ ꯃꯌꯥꯝꯗ ꯑꯄꯟꯕ ꯑꯊꯤꯡꯕ ꯄꯤꯗꯅ ꯚꯣꯠ ꯊꯥꯗꯍꯟꯕ ꯌꯥꯒꯅꯤ? ꯃꯊꯪ ꯃꯊꯪ ꯈꯟꯗꯨꯅ ꯁꯦꯝꯈꯤ꯫ ꯌꯠꯈꯥꯏ ꯊꯤꯟꯒꯥꯏꯕ ꯂꯩꯇꯅ ꯂꯣꯏꯁꯤꯟꯈꯤꯅꯅꯕ ꯈꯜꯂꯤ꯫ ꯃꯨꯁꯂꯤꯝ ꯏꯆꯤꯜ ꯏꯅꯥꯎꯁꯤꯡꯅ ꯀꯔꯤ ꯍꯥꯏꯔꯛꯀꯗꯕ? ꯃꯐꯝꯁꯤ ꯁꯨꯛꯆꯠ ꯆꯠꯇꯕꯗꯤ ꯅꯠꯇꯦ, ꯕꯁ ꯇꯣꯡꯗꯨꯅ ꯀꯌꯥꯔꯛ ꯐꯥꯎꯗꯨꯅ ꯆꯠꯈ꯭ꯔꯦ꯫ ꯈꯨꯜꯂꯛ ꯏꯔꯛꯇꯗꯤ ꯀꯝꯗꯧꯔꯝꯒꯗꯕ ꯈꯪꯗꯦ꯫ ꯃꯩꯇꯩꯒꯤ ꯋꯥꯍꯩ ꯑꯃ ꯂꯩꯕꯅꯤꯅ, ꯊꯣꯡꯒꯥꯜ ꯑꯃ ꯏꯁꯩ ꯑꯃ, ꯂꯩꯔꯛ ꯑꯃ ꯁꯩꯁꯛ ꯑꯃ, ꯄꯨꯛꯅꯤꯡꯅꯗꯤ ꯏꯆꯝ ꯆꯝꯅ ꯂꯧꯔꯨꯕ ꯉꯝꯗꯦ꯫ ꯑꯀꯤꯕ ꯋꯥꯁꯨ ꯌꯥꯎꯔꯤ꯫ ꯚꯣꯠꯇꯗꯤ ꯑꯁꯤꯕ ꯃꯁꯥ ꯂꯥꯛꯇꯨꯅ ꯚꯣꯠ ꯊꯥꯗꯔꯕ ꯀꯣꯡꯒꯥꯏ ꯑꯃꯁꯨ ꯌꯥꯎꯔꯤꯕꯅꯤ꯫ ꯃꯁꯤꯅ ꯚꯨꯠ ꯑꯣꯏꯅ ꯂꯥꯛꯄ꯭ꯔꯥ, ꯅꯠꯇ꯭ꯔꯒ ꯏꯁꯄꯤꯔꯤꯠ ꯑꯣꯏꯅ ꯆꯪꯂꯛꯄ꯭ꯔꯥ? ꯑꯁꯤꯕꯒ ꯑꯆꯪꯕꯒ ꯁꯝꯅꯕ ꯌꯥꯗꯕ ꯇꯥꯏꯕꯪꯅꯤ꯫ ꯃꯁꯤꯗꯕꯨ ꯀꯤꯗ꯭ꯔꯕꯗꯤ ꯀꯗꯥꯏꯗ ꯀꯤꯒꯅꯤ? ꯊꯋꯥꯏ ꯑꯣꯏꯅ ꯂꯥꯛꯂꯕꯗꯤ ꯀꯝꯗꯧꯅꯤ? ꯑꯃꯨꯛꯈꯛꯇꯤ ꯅꯨꯄꯥ ꯑꯃꯅ ꯃꯍꯥꯛꯀꯤ ꯁꯤꯈ꯭ꯔꯕ ꯃꯄꯥ ꯑꯗꯣ ꯚꯣꯠ ꯊꯥꯗꯔꯝꯕꯒꯤ ꯄꯥꯎ ꯍꯦꯛ ꯐꯪꯕꯒ ꯃꯄꯥ ꯂꯥꯛꯂꯝꯂꯒꯁꯨ ꯎꯅꯍꯧꯗꯦ ꯍꯥꯏꯗꯨꯅ ꯑꯣ ꯈꯣꯡꯅ ꯀꯞꯂꯛꯏ꯫ ꯚꯣꯠ ꯊꯥꯗꯕ ꯂꯥꯛꯄꯗ ꯊꯦꯡꯅꯍꯧꯗꯕꯒꯤ ꯃꯊ꯭ꯋꯥꯏ ꯅꯨꯡꯉꯥꯏꯇ ꯅꯨꯡꯉꯥꯏꯇꯅ ꯍꯟꯈꯤ꯫ ꯑꯍꯤꯡ ꯑꯗꯣ ꯅꯤꯡꯊꯤ ꯅꯨꯡꯉꯥꯏꯅ ꯇꯨꯝꯍꯧꯗ꯭ꯔꯕꯁꯨ ꯅꯣꯡꯗꯤ ꯉꯥꯜꯂꯛꯈꯤ꯫ ꯑꯌꯨꯛ ꯑꯉꯟꯕꯗꯒꯤ ꯚꯣꯠ ꯊꯥꯗꯅꯕ ꯍꯧꯔꯛꯏ꯫ ꯉꯔꯥꯡ ꯌꯥꯊꯣꯛꯅꯈꯤꯕ ꯄꯨꯝꯕ ꯑꯃꯠꯇ ꯀꯥꯏꯗꯅ ꯇꯧꯅꯩ꯫ ꯕꯦꯂꯣꯠ ꯄꯦꯄꯔ ꯁꯦꯟꯅꯕꯅ ꯁꯦꯟꯅꯩ꯫ ꯂꯥꯛꯂꯤꯕ ꯃꯤ ꯄꯥꯅꯕꯅꯁꯨ ꯆꯞ ꯆꯥꯅ ꯃꯊꯧ ꯇꯧꯏ꯫ ꯃꯨꯛ ꯄꯥꯅꯕꯅ ꯃꯈꯨꯠ ꯑꯣꯏ ꯇꯤꯡꯊꯣꯛꯍꯟꯗꯨꯅ ꯈ꯭ꯋꯥꯏꯗꯒꯤ ꯀꯣꯛꯄ ꯋꯥꯒꯗꯕ ꯈꯨꯖꯤꯟ ꯈꯨꯃꯤꯠ ꯑꯅꯤꯒꯤ ꯑꯄꯨꯟꯕ ꯃꯐꯝꯗ ꯅꯝꯂꯤ꯫ ꯄꯨꯝꯅꯃꯛ ꯑꯁꯦ ꯀꯦꯟꯗꯤꯗꯦꯠꯀꯤ ꯊꯥꯖꯤꯜꯂꯛꯄ ꯃꯤꯁꯤꯡꯅ ꯃꯔꯩ ꯀꯥꯏꯒꯤ ꯃꯤ ꯃꯁꯛ ꯆꯨꯝꯃꯤ ꯆꯨꯝꯗꯦ ꯆꯞ ꯆꯥꯅ ꯌꯦꯡꯈꯤ꯫ ꯃꯤꯁꯨ ꯆꯞ ꯆꯥꯅ ꯀ꯭ꯔꯤꯛ ꯀ꯭ꯔꯤꯛ ꯏꯅꯅ ꯊꯣꯔꯛꯇꯨꯅ ꯐꯖꯅ ꯊꯥꯗꯅꯈꯤ꯫ ꯈꯨꯟꯗꯨꯒꯤ ꯀꯦꯟꯗꯤꯗꯦꯠ ꯑꯅꯤꯗꯨꯁꯨ ꯀꯟꯅ ꯂꯝꯕꯥ ꯇꯥꯈꯤ ꯃꯥꯜꯂꯦ꯫ ꯃꯈꯣꯏ ꯑꯅꯤ ꯅꯦꯍꯔꯨꯗꯤꯟ ꯑꯃꯁꯨꯡ ꯑꯥꯂꯤꯝꯒ ꯀ꯭ꯔꯛ ꯀ꯭ꯔꯛ ꯌꯦꯡꯁꯤꯟꯅꯔꯤꯕꯅꯤ꯫ ꯑꯃꯅ ꯍꯦꯟꯕ꯭ꯔꯥ ꯍꯥꯏꯕꯁꯨ ꯍꯦꯟꯗ, ꯑꯃꯅꯁꯨ ꯇꯥꯗ, ꯀꯟꯅ ꯃꯥꯒꯤ ꯃꯥꯒꯤ ꯃꯤ ꯊꯥꯗꯣꯛꯅꯗꯨꯅ ꯑꯃꯅ ꯑꯃꯕꯨ ꯊꯥꯒꯠꯅꯅꯕ ꯍꯣꯠꯅꯅꯈꯤ꯫ ꯅꯣꯏ ꯅꯍꯥꯁꯥ, ꯍꯟꯗꯛꯇꯤ ꯅꯦꯍꯔꯨꯗꯤꯟꯁꯦ ꯇꯨꯛ ꯊꯥꯒꯠꯁꯤꯅꯦ꯫ ꯅꯪꯅ ꯀꯩ ꯀꯩ ꯑꯃꯨꯛ ꯑꯣꯛꯅꯔꯨꯔꯦ? ꯍꯟꯗꯛꯇꯤ ꯅꯪ ꯆꯥꯆꯥ ꯑꯂꯤꯝꯁꯦ ꯊꯥꯕꯤꯔꯒ ꯃꯊꯪ ꯑꯃꯨꯛ ꯅꯪꯅ ꯍꯥꯏꯕꯗꯨꯗ ꯁꯣꯏꯈ꯭ꯔꯔꯣꯏ꯫ ꯑꯩ ꯑꯂꯥ ꯀꯁꯝ ꯆꯥꯗꯨꯅ ꯍꯥꯏꯔꯤꯕꯁꯤꯅꯤ꯫ ꯃꯥꯇꯅ ꯗꯨꯅꯤꯌꯥ ꯄꯨꯕꯒꯨꯝ ꯍꯟꯖꯤꯟ ꯍꯟꯖꯤꯟ ꯊꯥꯒꯠꯄ ꯀꯅꯥꯅ ꯌꯥꯅꯤꯡꯒꯗꯒꯦ? ꯅꯍꯥꯟꯃꯨꯛꯁꯨ ꯊꯕꯛ ꯀꯥꯍꯟꯅꯅꯕ ꯍꯥꯏꯗꯨꯅ ꯂꯧ ꯆꯠꯍꯟꯈ꯭ꯔꯒ ꯁꯦꯜ ꯁꯪꯕꯥꯏ ꯑꯃ ꯊꯤꯜꯂꯨꯔꯒ ꯃꯥꯏ ꯂꯩꯊꯣꯛꯈꯤꯕꯗꯒꯤ ꯄꯨꯃꯥꯡ ꯃꯥꯡꯈ꯭ꯔꯕꯅꯤ꯫ ꯉꯝꯂꯔꯣꯏ꯫ ꯑꯇꯣ, ꯃꯍꯥꯛꯀꯤ ꯑꯣꯏꯔꯗꯤ ꯃꯥꯏ ꯆꯥꯅꯔꯣꯏ꯫ ꯍꯟꯗꯛꯇꯤ ꯁꯣꯏꯗꯕꯤꯗ ꯃꯥꯅ ꯊꯣꯝꯈ꯭ꯔꯒꯗꯕꯅꯤ꯫ ꯊꯣꯝꯖꯁꯅꯨ꯫ ꯀꯝ ꯇꯧꯅ ꯑꯩꯈꯣꯏꯒꯤ ꯚꯣꯠ ꯌꯥꯎꯗꯅ ꯃꯍꯥꯛꯅ ꯑꯊꯣꯝꯅꯕꯒꯦ ꯌꯦꯡꯁꯤ꯫ ꯃꯥꯒꯤ ꯃꯤ ꯀꯔꯣꯝꯇꯩ ꯀꯣꯠꯄꯒꯦ ꯈꯪꯒꯦ꯫ ꯇꯧꯅꯨꯇ ꯅꯍꯥ ꯁꯥ ꯅꯣꯏꯕꯣ꯫ ꯃꯔꯩ ꯇꯧꯅꯕ, ꯀꯟꯕ ꯃꯥꯟꯅꯕ ꯀꯦꯟꯗꯤꯗꯦꯠ ꯑꯅꯤꯒꯤ ꯃꯔꯛꯇ ꯚꯣꯠꯀꯤ ꯊꯕꯛ ꯇꯧꯕꯗꯤ ꯃꯤꯀꯨꯞ ꯅꯥꯍꯨꯝ ꯁꯤꯡꯗꯕ ꯌꯥꯗꯦ꯫ ꯀꯔꯝꯕ ꯃꯇꯝꯗ ꯀꯔꯤ ꯊꯧꯗꯣꯛ ꯊꯣꯛꯀꯗꯒꯦ ꯇꯝꯕ ꯉꯝꯕ ꯅꯠꯇꯦ꯫ ꯁꯣꯏꯔꯒ ꯃꯦꯟꯈꯠꯄ ꯑꯃꯨꯛ ꯉꯝꯂꯔꯣꯏꯗꯕꯅꯤ꯫ ꯁꯣꯏꯗ꯭ꯔꯤꯉꯩꯗ ꯆꯦꯛꯁꯤꯟꯕ ꯇꯥꯕꯅꯤ꯫ 112 ꯆꯥꯎꯕ ꯃꯌꯥꯝ ꯌꯥꯔꯕ꯭ꯔꯥ? ꯌꯥꯔꯦ꯫ ꯃꯈꯨꯠꯇ ꯃꯨꯛ ꯅꯝꯈꯤ꯫ ꯚꯣꯠ ꯊꯥꯗꯔꯒ ꯊꯣꯔꯛꯏ꯫ 225 ꯑꯄꯥꯕꯤ꯫ ꯃꯊꯪ ꯃꯊꯪ ꯚꯣꯠ ꯊꯥꯗꯅꯩ꯫ ꯃꯊꯪ ꯑꯃꯃꯨꯛ ꯆꯪꯂꯛꯏ꯫ 465 ꯏꯕꯦꯆꯥ꯫ ꯆꯠꯈꯤꯒꯦ ꯇꯧꯏ꯫ ꯉꯥꯏꯈꯣ, ꯑꯃꯅ ꯈꯥꯝꯂꯛꯏ꯫ ꯀꯩ ꯇꯧꯔꯦ ꯅꯍꯥ? ꯑꯩ ꯏꯕꯦꯆꯥꯅꯤ꯫ ꯅꯆꯥ ꯀꯌꯥ ꯁꯨꯔꯦ? ꯃꯌꯥꯝ ꯋꯥ ꯅꯣꯛꯏ꯫ ꯂꯩꯁꯥꯕꯤ ꯑꯩꯉꯣꯟꯗ ꯏꯆꯥ ꯀꯌꯥ ꯁꯨꯔꯦ ꯍꯪꯂꯤꯕ ꯀꯔꯤꯒꯤꯅꯣ? ꯏꯕꯦꯆꯥꯗꯤ ꯂꯩꯁꯥꯕꯤ ꯅꯠꯇꯦ, ꯇꯣꯝꯕꯒꯤ ꯃꯍꯥꯅꯨꯕꯤꯅꯤ꯫ ꯃꯆꯥ ꯃꯉꯥ ꯇꯔꯨꯛ ꯁꯨꯔꯝꯂꯒꯅꯤ꯫ ꯆꯍꯤ 47 ꯁꯨꯒꯗꯕꯅꯤ꯫ ꯅꯃꯥꯏ ꯑꯗꯨꯛ ꯅꯍꯥ ꯑꯣꯏꯔꯤꯕ ꯅꯪꯅ ꯆꯍꯤ ꯁꯨꯕ ꯌꯥꯔꯣꯏ꯫ ꯏꯕꯦꯆꯥ ꯊꯥꯔꯛꯎ꯫ ꯏꯃꯥꯃꯥꯏ, ꯚꯣꯠꯁꯦ ꯑꯔꯥꯏꯕꯅꯤ꯫ ꯂꯩꯁꯥꯕꯤ ꯑꯣꯏꯔꯤꯕ ꯑꯩꯉꯣꯟꯗ ꯏꯆꯥ ꯏꯋꯥ ꯍꯪꯕꯗꯤ ꯁꯥꯎꯅꯤꯡꯏ꯫ ꯅꯪꯒꯤ ꯆꯦꯁꯦ ꯁꯦꯒꯥꯏꯔꯝꯃꯨꯔꯥ? ꯇꯧꯅꯨ, ꯇꯧꯅꯨ, ꯌꯦꯜ ꯌꯧꯖꯒꯅꯤꯀꯣ꯫ ꯌꯧꯁꯅꯨ, ꯂꯩꯁꯥꯖꯔꯤꯕꯤ ꯑꯩꯉꯣꯟꯗ ꯇꯨꯝ ꯍꯪꯕꯗꯤ ꯌꯥꯕ꯭ꯔꯥ? ꯅꯪꯅ ꯀꯅꯥꯏ ꯃꯧ ꯁꯥꯔꯒ ꯆꯪꯂꯛꯂꯗꯤ ꯍꯪ ꯇꯥꯔꯦ꯫ ꯆꯨꯝꯅ ꯂꯩꯁꯥ ꯁꯥꯗꯨꯅ ꯀꯩꯗꯧ ꯂꯥꯛꯇꯦ ꯅꯥꯛꯇꯤ? ꯗꯨꯅꯤ, ꯃꯣꯏ ꯅꯤꯡꯁꯤꯟꯕꯅꯤ꯫ ꯐꯔꯦ, ꯐꯔꯦ, ꯑꯗꯨꯗꯤ ꯊꯣꯛꯂꯣ꯫ ꯃꯌꯥꯝꯒꯤ ꯃꯀꯣꯛ ꯑꯣꯐꯤꯁꯥꯔꯗꯨꯅ ꯇꯞꯅ ꯏꯪꯊꯗꯨꯅ ꯍꯥꯏꯈꯤ꯫ ꯃꯗꯨꯗꯒꯤ ꯇꯞꯅ ꯊꯣꯛꯈꯤ꯫ ꯀꯔꯤꯁꯨ ꯍꯥꯏꯔꯝꯗꯦ꯫ ꯀꯔꯤꯁꯨ ꯊꯣꯏꯗꯣꯛꯄ ꯊꯧꯗꯣꯛ ꯑꯃ ꯊꯣꯛꯇꯅ ꯚꯣꯠ ꯊꯥꯗꯅꯩ꯫ ꯃꯊꯪ ꯃꯊꯪ ꯉꯥꯏꯅꯗꯨꯅ ꯊꯥꯗꯕ ꯆꯪꯂꯛꯂꯒꯁꯨ ꯃꯔꯤ ꯃꯔꯤꯅꯤ ꯍꯥꯏꯗꯨꯅ ꯌꯥꯝꯅ ꯊꯨꯅ ꯊꯕꯛ ꯇꯧꯕ ꯉꯝꯈꯤꯗꯦ꯫ ꯃꯤ ꯈꯨꯗꯤꯡꯗ ꯆꯞ ꯃꯥꯟꯅꯅ ꯆꯦꯛꯁꯤꯟꯅ ꯊꯕꯛ ꯇꯧꯏ꯫ ꯇꯣꯏꯅ ꯇꯧꯕ ꯊꯕꯛ ꯅꯠꯇꯕꯅꯤꯅ ꯇꯞꯄꯤ꯫ ꯃꯇꯝ ꯈꯔ ꯈꯔ ꯆꯪꯏ꯫ ꯃꯤꯁꯤꯡꯅ ꯂꯦꯞꯂꯤꯕ ꯀꯥꯡꯕꯨꯅꯗꯤ ꯌꯥꯝꯅ ꯀꯨꯏꯔꯕꯒꯨꯝ ꯈꯟꯕ ꯖꯥꯠꯅꯤ꯫ ꯂꯥꯎꯅꯔꯛꯏ, "ꯀꯔꯤꯒꯤꯅꯣ ꯑꯗꯨꯛ ꯀꯨꯏꯔꯤꯕ? ꯃꯅꯨꯡꯗ ꯀꯔꯤ ꯑꯔꯣꯟꯕ ꯇꯧꯕꯒꯦ? ꯃꯤꯌꯥꯝꯒꯤ ꯈꯜꯂꯒ ꯈꯔ ꯊꯨꯖꯤꯟꯕꯤꯌꯣ!" ꯃꯅꯨꯡꯗ ꯂꯩꯔꯤꯕ ꯃꯤꯁꯤꯡꯁꯨ ꯄꯨꯝꯅꯃꯛ ꯊꯨꯅ ꯂꯣꯏꯁꯤꯟꯗꯨꯅ ꯄꯣꯊꯥꯕ ꯄꯥꯝꯃꯤ꯫ ꯌꯥꯗꯗꯨꯅ ꯇꯧꯔꯤꯕꯅꯤ ꯍꯥꯏꯕ ꯃꯤ ꯀꯅꯥꯅꯁꯨ ꯈꯪꯈꯤꯗꯦ꯫ ꯑꯅꯤꯡ ꯑꯅꯤꯡꯕꯅ ꯑꯆꯨꯝꯕ ꯁꯛꯆꯕꯒꯤ ꯃꯇꯧꯅꯤ꯫ 160, ꯐꯇꯦꯃꯥ ꯕꯦꯒꯝ꯫ ꯆꯪꯂꯛꯄꯗ ꯃꯐꯤ ꯖꯣꯟ ꯖꯣꯟ ꯂꯥꯎꯕ ꯑꯃ ꯁꯦꯠꯂꯤ꯫ ꯃꯃꯥꯏ ꯈꯨꯝꯃꯤ, ꯃꯁꯥ ꯑꯃꯠꯇ ꯎꯍꯟꯗꯦ, ꯃꯈꯨꯠꯁꯨ ꯐꯤ ꯎꯞꯄꯤ, ꯃꯈꯣꯡꯇꯗꯤ ꯈꯣꯡꯎꯞ ꯎꯞꯄꯤ ꯍꯥꯏꯗꯨꯅꯁꯨ ꯃꯁꯥꯗꯣ ꯎꯏ꯫ ꯑꯃꯨꯛꯇ ꯁꯣꯝꯗ ꯌꯦꯡꯅꯅꯕ ꯍꯣꯠꯅꯔꯨꯏ꯫ ꯈꯣꯟꯊꯣꯛ ꯂꯥꯛꯄ ꯃꯥꯏꯀꯩꯗ ꯃꯃꯥꯏ ꯂꯩꯁꯤꯟꯗꯨꯅ ꯑꯃꯠꯇꯗꯤ ꯎꯍꯟꯕ ꯅꯠꯇꯦ ꯍꯥꯏꯔꯛꯏ꯫ "ꯌꯥꯔꯗ꯭ꯔꯥ?" "ꯌꯥꯔꯣꯏ꯫ ꯅꯍꯥꯛ ꯐꯇꯤꯃꯥ ꯅꯠꯇꯦ꯫" "ꯅꯪꯗꯤ ꯀꯝꯗꯧꯅ ꯈꯪꯂꯤꯕ?" "ꯅꯠꯇꯦ ꯍꯥꯏꯔꯤꯕꯁꯤꯅꯤ꯫" "ꯃꯥꯅꯤ꯫ ꯅꯪ ꯆꯍꯤ ꯀꯌꯥ ꯁꯨꯔꯦ?" "72꯫" "ꯅꯃꯥꯏꯗ ꯊꯥꯗꯔꯤꯕ ꯐꯤ ꯑꯗꯣ ꯑꯃꯨꯛꯇ ꯍꯥꯏꯒꯠꯂꯨ꯫ ꯅꯃꯥꯏ ꯌꯦꯡꯒꯦ" ꯍꯥꯏꯔꯨꯏ꯫ "ꯅꯥꯕ, ꯃꯗꯨꯗꯤ ꯍꯥꯏꯒꯅꯨ꯫ ꯃꯨꯁꯂꯤꯝ ꯅꯨꯄꯤ ꯑꯃꯗ ꯃꯤꯌꯥꯝ ꯃꯃꯥꯡꯗ ꯅꯃꯥꯏ ꯌꯦꯡꯗꯨꯅ ꯏꯀꯥꯏꯕ ꯄꯤꯖꯝꯒꯅꯨ꯫ ꯑꯂꯤꯝꯒꯤ ꯃꯤꯅꯤ, ꯃꯗꯨ ꯇꯧꯅꯨꯗ꯫" "ꯑꯂꯤꯝꯒꯤ ꯀꯩꯅꯣ ꯀꯩꯗꯧꯗꯦ, ꯃꯥꯕꯨ ꯆꯥꯛ ꯆꯥꯗꯅ ꯁꯖꯤꯛ ꯆꯥꯕ꯭ꯔꯣ? ꯇꯨꯗꯤ ꯍꯥꯏꯅꯨ, ꯆꯆꯥꯅꯤ ꯍꯥꯏꯗꯨꯅ ꯈꯥꯡꯒꯦ ꯈꯥꯡꯕꯅꯤ, ꯆꯤꯟ ꯐꯖꯅꯗ꯭ꯔꯕꯗꯤ ꯁꯤꯀꯤ ꯑꯃꯩꯁꯨ ꯃꯤ ꯐꯨꯅꯕꯅꯤ꯫ ꯇꯨꯗꯤ ꯃꯥꯗꯤ ꯀꯩꯒꯤ ꯂꯇꯤꯃꯥ ꯕꯦꯒꯝ ꯑꯣꯏꯔꯒ ꯐꯇꯤꯃꯥ ꯕꯦꯒꯝꯅꯤ ꯍꯥꯏꯗꯨꯅ ꯀꯥꯔꯛꯂꯤ? ꯇꯨꯕ ꯌꯥꯕ꯭ꯔꯣ?" "ꯇꯨꯇꯅꯤ ꯅꯪꯅ ꯀꯥꯔꯜꯂꯤꯕꯁꯤ, ꯃꯥꯗꯤ ꯐꯇꯤꯃꯥꯅꯤ꯫" "ꯅꯠꯇꯦ, ꯂꯇꯤꯃꯥꯅꯤ꯫" "ꯐꯇꯤꯃꯥꯅꯤ, ꯂꯇꯤꯃꯥꯅꯤ, ꯐꯇꯤꯃꯥꯅꯤ, ꯂꯇꯤꯃꯥꯅꯤ꯫" ꯑꯁꯤꯗꯪ ꯍꯥꯏꯅꯕꯗ ꯀꯟꯅ ꯀꯟꯅ ꯉꯥꯡꯅꯔꯛꯇꯨꯅ ꯀꯥꯗꯣ ꯄꯨꯝꯅꯤꯟ ꯅꯤꯟꯈꯤ꯫ ꯃꯤꯆꯪ ꯃꯤꯆꯪ ꯆꯪꯅꯗꯨꯅ ꯂꯥꯎꯅꯔꯛꯏ꯫ ꯈꯠꯅꯕ ꯁꯥ ꯂꯥꯟ ꯊꯣꯛꯅꯕꯒ ꯆꯞ ꯃꯥꯟꯅꯈꯤ꯫ "ꯉꯥꯏꯈꯣ, ꯉꯥꯏꯈꯣ!" ꯇꯨꯃꯤꯟ ꯂꯩꯅꯩ꯫ ꯇꯞꯅ ꯍꯥꯏꯈꯤ, "ꯅꯈꯣꯏ ꯃꯔꯩ ꯌꯥꯝꯅ ꯇꯧꯅꯔꯕꯅꯤꯅ ꯅꯨꯄꯤ ꯑꯁꯦ ꯃꯤꯌꯥꯝ ꯃꯥꯡꯁꯤꯗ ꯑꯆꯨꯝꯕ ꯈꯪꯅꯅꯕ, ꯁꯛ ꯑꯃꯨꯛꯇꯪ ꯈꯪꯅꯅꯕ ꯌꯦꯡꯂꯁꯤ꯫" "ꯃꯤꯌꯥꯝ ꯃꯃꯥꯡꯗ ꯃꯨꯁꯂꯤꯝ ꯅꯨꯄꯤꯒꯤ ꯃꯃꯥꯏ ꯌꯦꯡꯕ ꯍꯥꯏꯕꯗꯨꯗꯤ ꯍꯥꯏꯕꯤꯒꯅꯨ ꯑꯣꯖꯥ, ꯑꯜꯂꯥꯅ ꯌꯥꯔꯣꯏ꯫" "ꯑꯗꯨꯗꯤ ꯑꯜꯂꯥꯅ ꯌꯥꯒꯗꯕ ꯃꯁꯛ ꯈꯪꯅꯅꯕ ꯑꯇꯣꯞꯄ ꯄꯥꯝꯕꯩ ꯑꯃ ꯂꯩꯒꯗ꯭ꯔꯥ?" "ꯗꯨꯇꯤ ꯌꯥꯝꯅ ꯂꯩꯈ꯭ꯔ ꯄꯣꯠꯅꯤ꯫" "ꯉꯥꯏꯈꯣ!" "ꯀꯩꯗꯧꯔꯦ?" "ꯃꯔꯛ ꯑꯁꯤꯗ ꯋꯥ ꯑꯃꯗꯤ ꯍꯥꯏꯍꯧꯒꯦ꯫ ꯀꯔꯤꯒꯨꯝꯕ ꯅꯪꯅ ꯐꯥꯇꯤꯃꯥ ꯕꯦꯒꯝ ꯑꯣꯏꯔꯝꯂꯕꯗꯤ ꯐꯩ, ꯃꯗꯨ ꯅꯠꯇꯗꯨꯅ ꯑꯇꯣꯞꯄ ꯃꯤ ꯑꯣꯏꯔꯝꯕ ꯇꯥꯔꯕꯗꯤ ꯅꯍꯥꯛ ꯃꯇꯝ ꯈꯔ ꯖꯦꯜꯗ ꯂꯩꯔꯨꯕ ꯇꯥꯕꯅꯤ꯫" ꯃꯉꯣꯟꯗ ꯑꯄꯥꯅꯅ ꯍꯥꯏꯔꯝꯕꯗꯒꯤ ꯂꯩꯊꯣꯛꯇꯨꯅ, "ꯀꯝꯗꯧꯅ ꯃꯤꯁꯦ ꯃꯁꯛ ꯈꯪꯗꯣꯛꯀꯗꯒꯦ ꯍꯥꯏꯕꯤꯌꯨ?" ꯉꯥꯛ ꯁꯦꯜꯂꯤꯕ ꯃꯌꯥꯝ ꯑꯗꯨꯅ ꯍꯥꯏꯈꯤ, "ꯄꯨꯂꯤꯁ ꯑꯃꯠꯇ ꯆꯪꯍꯜꯂꯛꯎ꯫ ꯕꯣꯠꯇ ꯀꯅꯥꯅꯁꯨ ꯋꯥꯊꯣꯛ ꯊꯣꯛꯍꯟꯗꯨꯅ ꯃꯇꯝ ꯍꯦꯟꯅ ꯆꯪꯅꯅꯕ ꯇꯧꯕ ꯀꯅꯥꯅꯁꯨ ꯄꯥꯝꯈꯤꯗꯦ꯫ ꯑꯗꯨꯝ ꯑꯣꯏꯅꯃꯛ, ꯑꯁꯨꯝꯅ ꯃꯔꯩ ꯑꯁꯨꯝ ꯇꯧꯅꯗꯨꯅ ꯃꯇꯝ ꯃꯥꯡꯍꯟꯗꯅꯅꯕ ꯈꯔꯁꯨ ꯀꯤꯍꯟꯗꯕ ꯌꯥꯗꯦ꯫ ꯐꯅ ꯀꯨꯏꯔꯛꯂꯦ ꯃꯇꯝ ꯃꯥꯡꯂꯛꯂꯤꯕꯁꯤ꯫ ꯃꯔꯩꯗꯤ ꯂꯣꯏꯗ꯭ꯔꯤ꯫ ꯃꯄꯥꯟꯗꯁꯨ ꯏꯔꯥꯡ ꯂꯥꯛꯄ ꯌꯥꯔꯤꯕꯅꯤ꯫ ꯀꯝꯗꯧꯕ? ꯃꯥꯒꯤ ꯁꯦꯠꯂꯤꯕ ꯃꯐꯤ ꯑꯁꯦ ꯈꯨꯕꯣꯝ ꯐꯥꯎꯕꯇꯗꯤ ꯇꯥꯈꯠꯍꯟꯕꯤꯌꯨ꯫" ꯅꯨꯄꯤ ꯑꯗꯣ ꯈꯖꯤꯛꯇꯪ ꯃꯐꯤ ꯆꯤꯡꯈꯠꯇꯨꯅ ꯃꯈꯨꯕꯣꯝ ꯎꯍꯜꯂꯤ꯫ "ꯃꯁꯤꯕꯨ ꯆꯍꯤ 70 ꯁꯨꯔꯕ ꯅꯨꯄꯤꯒꯤ ꯈꯨꯕꯣꯝꯂꯥ? ꯃꯍꯥꯛ ꯐꯥꯇꯤꯃꯥ ꯕꯦꯒꯝ ꯁꯨꯡꯅꯠ ꯅꯠꯇꯦ꯫ ꯅꯈꯣꯏ ꯇꯨꯝ ꯇꯧꯅꯨ꯫ ꯃꯥꯁꯦ ꯑꯥꯂꯤꯝꯒꯤ ꯃꯤꯅꯤꯅꯦ꯫ ꯑꯥꯂꯤꯝꯒꯤ ꯃꯤꯗꯤ ꯑꯇꯣꯞꯄ ꯃꯤꯁꯨ ꯑꯣꯟꯊꯣꯛꯄ ꯉꯝꯕ꯭ꯔꯣ?" ꯃꯄꯥꯟꯗꯁꯨ ꯃꯤ ꯃꯌꯥꯝ ꯑꯃ ꯉꯥꯏꯔꯤꯕꯅꯤ꯫ ꯃꯇꯝ ꯁꯥꯡꯅ ꯑꯃꯃꯝꯇ ꯈꯥꯏꯗꯣꯛꯇꯨꯅ ꯃꯔꯤ ꯃꯔꯤ ꯂꯦꯞꯄꯗꯨꯗ ꯁꯥꯎꯔꯛꯏ꯫ "ꯀꯩꯗꯧꯅꯔꯦ? ꯀꯩꯗꯧꯔꯒꯦ? ꯅꯈꯣꯏ ꯅꯁꯦꯜ ꯂꯣꯏꯁꯤꯜꯂꯒꯦ ꯍꯥꯏꯕ꯭ꯔꯣ ꯕꯣꯠꯇꯨꯕꯣ?" ꯀꯟꯅ ꯀꯟꯅ ꯂꯥꯎꯁꯤꯜꯂꯛꯏ꯫ ꯃꯅꯥꯛꯇ ꯂꯩꯔꯤꯕ ꯄꯨꯂꯤꯁꯁꯤꯡ ꯃꯤꯀꯨꯞ ꯅꯥꯍꯨꯝꯁꯤꯡꯅ ꯂꯩ꯫ ꯐꯤꯕꯝ ꯑꯃ ꯁꯦꯝꯒꯠꯂꯛꯏ꯫ ꯂꯥꯡꯂꯤꯕ ꯃꯌꯥꯝꯗ ꯀꯔꯤꯅꯣ ꯑꯃ ꯈꯜꯍꯜꯂꯤ꯫ ꯃꯈꯣꯏꯅꯁꯨ ꯏꯪꯒꯤꯠ ꯑꯃ ꯇꯧꯗꯨꯅ ꯅꯝꯗꯨꯅ ꯂꯥꯡꯍꯟꯗꯅꯕ ꯇꯧꯏ꯫ ꯃꯇꯧ ꯑꯗꯨꯗ ꯈꯔꯗꯤ ꯇꯞꯊꯈꯤ꯫ "ꯄꯨꯂꯤꯁ ꯐꯣꯔꯁ ꯑꯃ ꯀꯧꯁꯤꯜꯂꯛꯎ" ꯍꯥꯏꯔꯒ, "ꯉꯥꯏꯈꯣ," ꯑꯃꯨꯛ ꯍꯥꯏꯈꯤ꯫ ꯄꯨꯂꯤꯁ ꯂꯥꯛꯂꯕꯗꯤ ꯃꯔꯩ ꯇꯧꯅꯔꯕꯅꯤꯅ ꯂꯥꯟꯕ ꯆꯨꯝꯕ ꯊꯤꯗꯅ ꯚꯣꯠꯁꯤꯅ ꯊꯥꯗꯕ ꯂꯣꯏꯗ꯭ꯔꯤꯕ ꯐꯥꯎꯕ ꯖꯦꯜꯗꯗꯤ ꯂꯩꯕ ꯇꯥꯕꯅꯤ꯫ ꯅꯪꯕꯨ ꯂꯇꯤꯃꯥ ꯕꯦꯒꯝꯂꯣ ꯅꯠꯇ꯭ꯔꯒ ꯐꯇꯤꯃꯥ ꯕꯦꯒꯝꯂꯣ? ꯀꯔꯤꯒꯨꯝꯕ ꯅꯪꯅ ꯑꯆꯨꯝꯕ ꯍꯥꯏꯔꯕꯗꯤ ꯀꯔꯤꯁꯨ ꯇꯧꯔꯔꯣꯏ꯫ ꯂꯇꯤꯃꯥ ꯕꯦꯒꯝꯅꯤ, ꯌꯥꯝꯅ ꯇꯞꯅ ꯍꯥꯏꯔꯛꯏ꯫ ꯑꯗꯨꯗꯤ ꯁꯣꯝꯗ ꯇꯨꯃꯤꯟ ꯊꯣꯛꯈ꯭ꯔꯣ꯫ ꯚꯣꯠ ꯊꯥꯗꯍꯟꯗꯅ ꯇꯨꯃꯤꯟ ꯊꯣꯛꯍꯟꯈꯤ꯫ ꯃꯄꯥꯟꯗꯒꯤ ꯂꯥꯎꯔꯛꯏ, "ꯀꯔꯤꯅꯣ ꯅꯈꯣꯏꯅ ꯇꯧꯔꯤꯕꯁꯦ? ꯚꯣꯠꯁꯨ ꯊꯥꯗꯍꯟꯗꯦ, ꯆꯪꯕꯁꯨ ꯆꯪꯍꯟꯗꯦ, ꯅꯨꯡꯁꯥꯗ ꯁꯨꯝ ꯐꯧꯍꯟꯗꯨꯅ ꯊꯝꯂꯤꯕꯁꯦ ꯀꯔꯤꯒꯤꯅꯣ?" "ꯌꯥꯔꯦ, ꯌꯥꯔꯦ, ꯃꯊꯪ ꯃꯊꯪ ꯑꯃ ꯆꯪꯕꯤꯔꯛꯎ꯫" ꯃꯤ ꯊꯥꯖꯤꯟꯕ ꯍꯧꯅꯅꯕ ꯍꯧꯔꯛꯏ꯫ ꯃꯅꯨꯡꯗ ꯉꯥꯡꯅꯩ, "ꯌꯥꯕꯁꯨ ꯌꯥꯔꯣꯏꯗꯕꯗ ꯑꯥꯂꯤꯝꯒꯤ ꯃꯤꯅꯤ ꯀꯥꯏꯅ꯫ ꯅꯈꯣꯏꯒꯤꯁꯨ ꯃꯤ ꯑꯃꯠꯇ ꯑꯣꯟꯅꯅ ꯊꯥꯗꯕ ꯌꯥꯔꯣꯏ꯫ ꯃꯗꯨꯗꯤ ꯑꯉꯝ ꯑꯉꯝꯕꯅꯤ꯫ ꯍꯟꯗꯛꯀꯤ ꯚꯣꯠꯁꯦ ꯂꯣꯏꯕꯒ ꯅꯈꯣꯏꯒꯤ ꯃꯥꯏꯀꯩꯗꯣ ꯏꯁꯤꯡ ꯑꯃꯠꯇ ꯄꯤꯔꯔꯣꯏꯗꯕꯅꯤ꯫ ꯏꯁꯤꯡꯒꯤ ꯄꯥꯏꯞ ꯄꯨꯝꯕ ꯀꯣꯜꯍꯤꯡ ꯇꯥꯗꯨꯅ ꯂꯩꯍꯟꯒꯦ꯫ ꯏꯁꯤꯡꯕꯨ ꯅꯈꯣꯏ ꯆꯆꯥꯒꯤ ꯃꯔꯜꯂꯣ?" ꯃꯈꯨꯔꯥ ꯃꯟꯗꯣꯟ ꯑꯣꯏꯕꯒꯤ ꯌꯥꯝꯅ ꯅꯨꯡꯁꯤꯅꯅ ꯃꯤꯡꯒꯧ ꯀꯥꯏꯅꯗꯅ ꯃꯈꯣꯏ ꯃꯁꯦꯜ ꯀꯧꯅꯗꯨꯅꯁꯨ ꯚꯣꯠ ꯊꯥꯗꯐꯝ ꯀꯥ ꯑꯗꯨꯗ ꯃꯥꯒꯤ ꯃꯥꯒꯤ ꯆꯦꯟꯖꯔꯤꯕ ꯃꯤꯔꯦꯞꯀꯤꯗꯃꯛ ꯐꯨꯟꯒꯠꯅꯈꯤ꯫ ꯑꯀꯟꯕ ꯈꯣꯟ ꯊꯥꯅꯩ꯫ ꯃꯁꯤꯔꯥ ꯏꯁꯥꯅ ꯏꯁꯥꯒꯤ ꯃꯤꯍꯨꯠ ꯈꯟꯕ ꯍꯥꯏꯕꯗꯨꯕꯣ? ꯃꯤꯍꯨꯠ ꯈꯟꯕꯒꯤ ꯐꯣꯜ ꯑꯗꯨꯅ ꯍꯥꯟꯅ ꯅꯨꯡꯁꯤ ꯆꯥꯟꯅꯅ ꯂꯩꯖꯔꯝꯕ ꯈꯨꯜ ꯑꯗꯨꯗ ꯅꯛꯄꯥꯛ ꯅꯛꯄꯥꯛ ꯇꯥꯅꯈꯤ꯫ ꯅꯠꯇꯕ ꯎꯄꯥꯏꯅ ꯊꯣꯡ ꯁꯥꯈꯤꯕ ꯂꯝꯕꯤꯗ ꯃꯐꯝ ꯈꯪꯗꯅ ꯏꯔꯥꯛꯅꯈꯤ꯫ ꯃꯗꯨꯝ ꯑꯣꯏꯅꯃꯛ ꯂꯩꯕꯥꯛ ꯁꯦꯝꯕ ꯂꯩꯁꯦꯝꯕꯒꯤ ꯇꯉꯥꯏ ꯐꯗꯕ ꯐꯣꯜ ꯑꯃꯗꯤ ꯉꯥꯏꯈꯤꯕ ꯇꯥꯏ꯫ ꯋꯥꯔꯤ ꯃꯆꯥ ꯑꯁꯤ ꯔꯟꯕꯤꯔ ꯁꯔꯨꯡꯕꯒꯤ ꯅꯨꯡꯁꯤꯕꯒꯤ ꯃꯤꯅꯨꯡꯁꯤ ꯍꯥꯏꯕ ꯂꯥꯏꯔꯤꯛ ꯑꯗꯨꯗꯒꯤ ꯂꯧꯊꯣꯛꯆꯕ ꯋꯥꯔꯤ ꯃꯆꯥꯅꯤ꯫ ꯄꯨꯝꯅꯃꯛꯄꯨ ꯑꯃꯨꯛ ꯍꯟꯅ ꯊꯥꯒꯠꯆꯔꯤ꯫